ꯍꯦꯜꯂꯣ ꯃꯌꯥꯝ, ꯍꯧꯖꯤꯛ ꯑꯌꯨꯛꯀꯤ ꯄꯨꯡ 8 ꯇꯥꯒꯗꯕ ꯃꯤꯅꯤꯠ 10 ꯋꯥꯠꯂꯦꯕꯀꯣ. ꯅꯣꯡꯅ ꯇꯧꯔꯤꯁꯦ ꯑꯃꯨꯛ ꯃꯨꯔꯦ, ꯃꯝꯃꯦ. ꯍꯧꯖꯤꯛ ꯅꯣꯡ ꯈꯔ ꯆꯨꯈꯠꯂꯛꯑꯦꯕ. ꯀꯤꯕ ꯑꯃ ꯌꯥꯎꯁꯜꯂꯛꯑꯦ. ꯉꯁꯤꯅ ꯑꯍꯥꯟꯕꯅꯤ ꯁꯨꯃꯥꯏꯅ ꯃꯝꯃꯤ ꯈꯨꯃꯝꯁꯦ. ꯐꯖꯅ ꯃꯝꯃꯦꯕ, ꯄꯨꯔꯥ ꯁꯟꯗꯥ ꯑꯗꯨꯃꯥꯏꯅ. ꯅꯣꯡ ꯆꯨꯔꯦ. ꯑꯁꯤꯅ ꯃꯅꯤꯡꯅꯦꯕꯀꯣ. ꯄꯨꯔꯥ ꯃꯝꯃꯤꯁꯤ ꯌꯦꯡꯉꯨ. ꯃꯌꯥꯝꯇ ꯌꯦꯡꯉꯨꯅꯦ ꯃꯝꯃꯤꯁꯦ. ꯃꯅꯤꯡꯅꯦꯕ ꯑꯩꯈꯣꯏꯒꯤꯀꯣ. ꯑꯁꯤ ꯄꯨꯔꯥ ꯃꯝꯃꯤꯁꯦ, ꯄꯨꯔꯥ ꯁꯟꯗꯥ ꯑꯗꯨꯃꯥꯏꯅ. ꯑꯌꯨꯛꯅꯦꯕ ꯍꯧꯖꯤꯛ, ꯑꯗꯨ ꯄꯨꯔꯥ ꯃꯝꯃꯦꯕ. ꯅꯨꯡꯁꯤꯠ ꯁꯤꯠꯀꯠꯂꯦ ꯈꯔ ꯇꯧꯅ. ꯅꯣꯡꯂꯩ ꯅꯨꯡꯁꯤꯠꯁꯨ ꯌꯥꯎꯔꯦ. ꯈꯔ ꯇꯧꯅ ꯁꯤꯠꯀꯠꯂꯛꯑꯦ. ꯄꯨꯔꯥ ꯃꯝꯃꯦꯕ. ꯎꯆꯦꯛ ꯈꯔ ꯑꯃꯁꯨ ꯄꯥꯏꯔꯛꯑꯦ. ꯅꯨꯡꯁꯤꯠ ꯀꯟ ꯁꯤꯠꯀꯠꯂꯛꯑꯦꯅꯦ. ꯎꯆꯦꯛꯁꯦ ꯄꯥꯏ ꯉꯝꯗ꯭ꯔꯦ ꯁꯤꯗ. ꯎꯆꯦꯛ ꯑꯃ ꯄꯥꯏ ꯉꯝꯗꯅ ꯁꯣꯝꯗ ꯆꯠꯈ꯭ꯔꯦꯅꯦ.